ꯕꯣꯔꯒꯤꯅꯁꯨ ꯂꯩꯔꯦ. ꯉꯁꯤꯗꯤ ꯅꯨꯡꯁꯥꯁꯨ ꯐꯖꯅ ꯁꯥꯏ. ꯋꯥꯡꯈꯩ ꯑꯣꯏꯅ ꯁꯨꯖꯔꯦ. ꯋꯥꯡꯈꯩꯒ ꯂꯨꯍꯣꯡꯕꯒꯤ ꯕꯣꯔꯒꯤ ꯐꯤ ꯑꯉꯧꯕ ꯋꯥꯡꯈꯩꯅ ꯁꯨꯖꯔꯦ. ꯉꯁꯤꯗꯤ ꯑꯉꯧꯕ ꯉꯥꯛꯇ ꯑꯣꯏꯅ ꯁꯨꯖꯔꯦ. ꯋꯥꯡꯈꯩꯁꯨ ꯁꯨꯔꯦ. ꯕꯣꯔꯒꯤ ꯃꯄꯥꯒꯤ ꯕꯣꯔ ꯃꯁꯥꯒꯤ ꯑꯉꯧꯕ ꯉꯥꯛꯇ ꯑꯣꯏꯅ ꯁꯨꯖꯔꯦ. ꯂꯨꯍꯣꯡꯕꯒꯤ ꯉꯥꯛꯇ ꯃꯃꯥꯒꯤ ꯃꯄꯥꯒꯤ ꯃꯇꯩꯃꯒꯤ ꯂꯣꯏ ꯌꯥꯎꯔꯦ. ꯂꯨꯍꯣꯡꯕ ꯑꯃꯒꯤ ꯁꯨꯖꯕꯅꯤ. ꯃꯔꯣꯏꯁꯨ ꯁꯤꯗ ꯂꯣꯏ ꯊꯥꯔꯤ. ꯅꯄꯥꯛꯄꯤ ꯂꯩꯔꯦ, ꯇꯤꯜꯍꯧ ꯏꯁꯤꯡ ꯃꯔꯣꯏ, ꯅꯥꯀꯨꯞꯄꯤ ꯁꯨꯃꯥꯏꯅ ꯂꯣꯏ ꯊꯥꯖꯩ. ꯖꯒꯥ ꯂꯩꯇꯕꯅꯤꯅ ꯁꯥ ꯃꯔꯣꯏ ꯁꯤꯅ ꯅꯣꯡꯃꯪꯈꯥꯅꯦ. ꯅꯣꯡꯃꯪꯈꯥꯁꯤꯗ ꯊꯠꯂ ꯀꯣꯜꯂ ꯆꯥꯕꯒꯤ ꯅꯣꯡꯃꯪꯈꯥ. ꯁꯤꯗ ꯌꯥꯏꯉꯪ ꯄꯥꯝꯕꯤ ꯂꯩꯔꯦ, ꯊꯕꯤ ꯂꯩꯔꯦ. ꯑꯗꯒꯤ ꯌꯥꯝ ꯅꯨꯡꯁꯤꯕ ꯑꯃꯁꯨ ꯍꯧꯔꯤ. ꯃꯌꯥꯝꯗꯨ ꯌꯦꯡꯃꯤꯟꯅꯁꯦ. ꯇꯦꯅꯧ ꯃꯥꯟꯕꯤ 2 ꯄꯥꯜꯂꯦ ꯐꯖꯅ. ꯁꯨꯃꯥꯏꯅ ꯂꯥꯛꯄꯁꯤꯅ ꯄꯄꯥꯏ ꯂꯩꯔꯦ. ꯑꯗꯒꯤ ꯇꯣꯔꯕꯣꯠꯁꯨ ꯄꯥꯜꯂꯦ. ꯇꯣꯔꯕꯣꯠ ꯄꯥꯜꯂꯦ. ꯑꯩꯒꯤ ꯂꯥꯏꯁꯪꯁꯤꯗ ꯄꯨꯡꯗꯣꯟ ꯄꯥꯟꯕ ꯂꯣꯏꯈ꯭ರೆ. ꯑꯗꯨꯒ ꯇꯣꯔꯕꯣꯠ ꯑꯣꯏꯅ ꯑꯃꯨꯛ ꯄꯥꯟꯈꯠꯂꯛꯑꯦ. ꯁꯤꯗꯁꯨ ꯑꯃ ꯄꯥꯜꯂꯦ. ꯑꯩꯒꯤ ꯂꯥꯏꯁꯪꯁꯤꯗ ꯇꯣꯔꯕꯣꯠ ꯄꯥꯜꯂꯦ. ꯇꯣꯔꯕꯣꯠꯁꯦ ꯌꯥꯝꯅꯁꯨ ꯄꯥꯝꯃꯦ. ꯁꯤꯗꯁꯨ ꯑꯃ ꯄꯥꯜꯂꯦ. ꯇꯣꯔꯕꯣꯠ ꯑꯃ ꯄꯥꯜꯂꯦ. ꯑꯩꯗꯤ ꯖꯒꯥ ꯂꯩꯖꯗꯕꯁꯤꯗ ꯄꯥꯝꯕꯤꯁꯦ ꯊꯥꯕ ꯅꯠꯇꯦ. ꯁꯤ ꯃꯁꯥ ꯃꯊꯟꯇ ꯆꯥꯕꯒꯤ ꯃꯔꯨꯗꯒꯤ ꯍꯧꯔꯛꯄꯅꯤ. ꯁꯤꯅ ꯁꯦꯝ ꯄꯥꯝꯕꯤꯅꯤ. ꯋꯥꯡꯕ ꯌꯥꯕ ꯋꯥꯡꯉꯦ. ꯃꯥꯒ ꯄꯣꯝꯃꯤꯟꯅꯔꯛꯄ ꯑꯇꯩꯗꯤ ꯂꯣꯏ ꯄꯥꯟꯈ꯭ꯔꯦ. ꯑꯩ ꯈꯛꯇ ꯉꯥꯏꯔꯦ.